ꯑꯍꯥꯟꯕꯃꯛꯇꯗ ꯏꯄꯦꯛ ꯇꯤꯚꯤ ꯅ꯭ꯌꯨꯁꯅ ꯑꯗꯣꯝꯕꯨ ꯇꯔꯥꯝꯅ ꯑꯣꯛꯆꯔꯤ꯫ BJPꯒꯤ ꯗꯕꯜ ꯏꯟꯖꯤꯟ ꯂꯩꯉꯥꯛ ꯑꯁꯤꯅ ꯃꯤꯆꯝ ꯃꯤꯌꯥꯝꯒꯤ ꯄꯨꯟꯁꯤ ꯑꯃꯗꯤ ꯃꯔꯟ ꯃꯊꯨꯝꯁꯤꯡ ꯀꯟꯕ ꯉꯝꯗ꯭ꯔꯦ꯫ ꯇꯛꯁꯤꯟꯐꯝ ꯊꯣꯛꯄ ꯌꯨꯅꯤꯌꯟ ꯂꯩꯉꯥꯛꯇꯁꯨ ꯀꯔꯤꯃꯠꯇ ꯍꯥꯏꯕ ꯉꯝꯗꯦ꯫ ꯉꯝꯗ꯭ꯔꯕꯅꯤꯅ ꯐꯝꯂꯤꯕ ꯑꯋꯥꯡꯕ ꯆꯧꯀ꯭ꯔꯤꯁꯤꯡ ꯑꯗꯨ ꯀꯨꯝꯊꯔꯛꯂꯣ, ꯀꯨꯝꯇꯧ ꯍꯥꯏꯕ ꯌꯥꯗ꯭ꯔꯒꯅ ꯆꯧꯀ꯭ꯔꯤ ꯊꯨꯗꯦꯛꯂꯒꯅꯤ ꯍꯥꯏꯕ ꯇꯥꯕꯅꯤ꯫ ꯂꯩꯕꯥꯛꯀꯤ ꯂꯩꯉꯥꯛꯂꯣꯟ ꯄꯥꯏꯕ ꯍꯩꯇ꯭ꯔꯕꯗꯤ ꯃꯤꯌꯥꯝꯗ ꯁꯤꯟꯅꯔꯣ ꯑꯃꯗꯤ ꯁꯦꯀ꯭ꯌꯨꯔꯤꯇꯤ ꯑꯦꯗꯚꯥꯏꯖꯔ ꯑꯃꯗꯤ DGPꯗꯒꯤꯁꯨ ꯑꯣꯟꯁꯤꯜꯂꯒ ꯃꯈꯣꯏ ꯑꯅꯤꯕꯨ ꯐꯝꯗꯒꯤ ꯂꯧꯊꯣꯛꯎ ꯅꯠꯇ꯭ꯔꯒ ꯔꯤꯖꯥꯏꯟ ꯇꯧꯔꯣ ꯍꯥꯏꯔꯛꯄ ꯇꯥꯕꯅꯤ꯫ ꯍꯥꯏꯕꯨ ꯍꯩꯃꯟꯗꯦ, ꯂꯅꯥꯏ ꯃꯤꯑꯣꯏ ꯑꯣꯏꯒꯦꯔꯥ ꯃꯤꯌꯥꯝꯒꯤ ꯂꯨꯞꯁꯤꯡꯕꯨ ꯑꯣꯏꯒꯦꯔꯥ ꯆꯍꯤ ꯑꯃ ꯍꯦꯟꯅ ꯂꯥꯟ ꯅꯪꯂꯛꯂꯕ ꯃꯤꯌꯥꯝꯒꯤ ꯃꯆꯤꯟꯗꯒꯤ ꯀꯔꯤꯒꯨꯝꯕ ꯈꯔꯗꯤ ꯊꯣꯔꯛꯄ ꯍꯥꯏꯕꯁꯤ ꯃꯁꯥꯅ ꯇꯥꯕꯅꯤ꯫ ꯃꯤꯌꯥꯝꯗꯤ ꯐꯔꯒ ꯐꯩ ꯍꯥꯏꯔꯛꯀꯅꯤ, ꯐꯠꯇ꯭ꯔꯒꯅ ꯐꯠꯇꯦ ꯍꯥꯏꯔꯛꯀꯅꯤ꯫ ꯃꯤꯌꯥꯝ ꯃꯔꯛꯇꯒꯤ ꯈꯨꯗꯣꯞ ꯈꯔ ꯈꯛ ꯂꯩꯗꯨꯅ ꯍꯨꯝꯗꯨꯅ ꯄꯨꯅꯤꯡꯕ ꯃꯥꯏꯀꯩꯗ ꯄꯨꯕꯗꯤ ꯉꯝꯈꯤꯕꯁꯨ ꯌꯥꯏ, ꯉꯝꯗꯨꯅꯁꯨ ꯂꯥꯛꯏ꯫ ꯑꯗꯨꯕꯨ ꯃꯤꯌꯥꯝ ꯍꯨꯞꯅ ꯄꯨꯒꯦꯗꯤ ꯈꯟꯗꯕ ꯐꯩ, ꯉꯝꯁꯨ ꯉꯝꯂꯣꯏ, ꯉꯝꯗꯗꯨꯅꯁꯨ ꯂꯥꯛꯂꯤꯕꯅꯤ꯫ ꯍꯟꯗꯛ ꯃꯅꯤꯄꯨꯔꯒꯤ ꯆꯍꯤ ꯑꯃ ꯍꯦꯜꯂꯛꯂꯕ ꯂꯥꯟ ꯑꯁꯤꯗꯗꯤ ꯃꯤꯌꯥꯝꯒꯤ ꯂꯨꯞꯁꯤꯡꯗꯤ ꯂꯥꯏꯔꯗꯅ ꯍꯨꯏ ꯍꯧꯗꯣꯡ ꯐꯥꯎꯕ ꯁꯣꯏꯗꯅ ꯈꯣꯡꯂꯝꯒꯅꯤ ꯍꯥꯏꯅ ꯈꯜꯂꯤ꯫ ꯍꯛꯊꯦꯡꯅꯔꯛꯂꯤꯕ ꯊꯧꯗꯣꯛꯁꯤꯡ ꯑꯁꯤꯒꯤ ꯃꯇꯥꯡꯗ ꯃꯤꯌꯥꯝꯒꯤ ꯃꯆꯤꯜ ꯐꯣꯡꯂꯛꯄ ꯍꯥꯏꯕꯁꯤꯗꯤ ꯃꯁꯥꯅ ꯇꯥꯕꯅꯤ꯫ ꯑꯗꯨꯕꯨ ꯂꯅꯥꯏ ꯃꯤꯑꯣꯏꯁꯤꯡ ꯑꯃꯗꯤ ꯃꯤꯌꯥꯝꯒꯤ ꯂꯨꯞꯁꯤꯡꯗꯒꯤ ꯊꯣꯔꯛꯂꯤꯕ ꯋꯥꯍꯩꯁꯤꯡ ꯑꯁꯤ ꯐꯖꯕ ꯑꯃꯁꯨꯡ ꯊꯣꯠ ꯃꯣꯟꯕꯗꯤ ꯑꯣꯏꯔꯔꯣꯏ꯫ ꯁ꯭ꯇꯦꯠ ꯂꯩꯉꯥꯛ ꯄꯥꯏꯔꯤꯕꯁꯤꯡ ꯅꯥꯀꯣꯡ ꯁꯤꯡꯖꯥ ꯌꯩꯕ ꯍꯥꯏꯕꯁꯤꯗꯤ ꯃꯁꯥꯅ ꯇꯥꯕꯅꯤ꯫ ꯃꯇꯥꯡ ꯑꯁꯤꯗ ꯆꯣꯡꯊꯣꯔꯛꯂꯤꯕ ꯋꯥꯐꯝꯗꯤ ꯃꯤꯌꯥꯝꯒꯤ ꯆꯤꯟꯗꯒꯤ ꯊꯣꯔꯛꯂꯤꯕ ꯑꯀꯟꯕ ꯋꯥꯍꯩꯁꯤꯡ ꯑꯁꯤ ꯇꯥꯅꯤꯡꯗ꯭ꯔꯕꯗꯤ ꯇꯥꯔꯣꯏ ꯍꯥꯏꯔꯒꯗꯤ ꯊꯣꯔꯛꯂꯤꯕ ꯊꯧꯗꯣꯛꯁꯤꯡ ꯑꯁꯤ ꯊꯣꯛꯍꯟꯗꯅꯕ ꯍꯣꯠꯅꯗ꯭ꯔꯤꯕ ꯀꯔꯤꯒꯤꯅꯣ? ꯆꯤꯟ ꯈꯛꯇꯅ ꯍꯟꯖꯤꯟ ꯍꯟꯖꯤꯟ ꯉꯥꯡꯂꯒ ꯃꯩꯁꯥ ꯂꯥꯡꯂꯕ ꯃꯤꯌꯥꯝꯒꯤ ꯃꯆꯤꯜ ꯃꯦꯟꯅꯕ ꯍꯣꯠꯅꯗꯨꯅ ꯂꯩꯔꯤꯕ ꯀꯔꯤꯒꯤꯅꯣ? ꯉꯥꯆꯤꯜ ꯆꯥꯝꯃꯗꯤ ꯃꯦꯟꯕ ꯉꯝꯈꯤꯕꯁꯨ ꯌꯥꯏ, ꯃꯤꯆꯤꯟ ꯑꯃꯗꯤ ꯃꯦꯟꯕ ꯉꯝꯗꯦ ꯍꯥꯏꯕꯁꯨ ꯂꯩꯔꯤꯕꯅꯤ꯫ ꯑꯗꯨ ꯐꯥꯎꯕ ꯈꯪꯗ꯭ꯔꯕꯗꯤ ꯂꯩꯉꯥꯛꯂꯣꯏ ꯑꯣꯏꯕꯗ ꯃꯇꯤꯛ ꯆꯥꯔꯦ ꯈꯟꯖꯔꯤꯕ꯭ꯔꯥ? ꯊꯣꯛꯈ꯭ꯔꯕ ꯃꯇꯨꯡꯗ ꯊꯣꯛꯍꯟꯅꯤꯡꯗꯕ ꯊꯧꯗꯣꯛꯅꯤ, ꯂꯥꯏꯕꯛ ꯊꯤꯕꯅꯤ, ꯀꯟꯗꯦꯝ ꯇꯧꯏ ꯍꯥꯏꯗꯨꯅ ꯂꯥꯛꯂꯤꯕ ꯂꯥꯜ ꯑꯁꯤ ꯆꯍꯤ ꯑꯃ ꯍꯦꯜꯂ ꯐꯥꯎꯕꯗ ꯀꯩꯗꯧꯔꯒ ꯂꯩꯔꯤꯕꯅꯣ? ꯅꯤꯄꯥ ꯊꯣꯛꯅ ꯂꯩꯉꯥꯛ ꯑꯃ ꯂꯩꯕꯒꯤ ꯆꯞ ꯆꯥꯕ ꯊꯕꯛꯁꯤꯡ ꯑꯗꯨ ꯇꯤꯡ ꯇꯤꯡ ꯂꯥꯎꯅ ꯄꯥꯡꯊꯣꯛꯄ ꯆꯨꯝꯒꯅꯤ꯫ ꯂꯣ ꯑꯦꯟꯗ ꯑꯣꯔꯗꯔ ꯍꯥꯏꯕꯁꯤꯗꯤ ꯁ꯭ꯇꯦꯠꯀꯤ ꯁꯕꯖꯦꯛꯁꯨ ꯑꯣꯏꯔꯤꯕꯅꯤ꯫ ꯇꯧꯒꯗꯕ ꯊꯕꯛꯇꯤ ꯇꯧꯗꯦ, ꯃꯤꯌꯥꯝ ꯑꯃꯁꯨꯡ ꯃꯤꯌꯥꯝꯒꯤ ꯂꯨꯞꯁꯤꯡ ꯌꯥꯔꯤꯕ ꯃꯈꯩ ꯐꯨꯔꯤꯠ ꯈꯥꯎꯗ ꯍꯥꯞꯆꯤꯟꯅꯕ ꯍꯣꯠꯅꯕ, ꯌꯥꯗ꯭ꯔꯒꯅ ꯅꯥꯛꯄꯥꯛ ꯇꯥꯍꯟꯅꯕ ꯍꯣꯠꯅꯕ, ꯂꯥꯟꯒꯤ ꯋꯥꯐꯝꯗꯒꯤ ꯅꯥꯊꯩꯍꯟꯅꯕ ꯁꯤꯟꯕ ꯑꯃꯗꯤ ꯑꯆꯨꯝꯕ ꯉꯥꯡꯕꯁꯤꯡ ꯆꯔꯝ ꯃꯦꯠꯄꯒꯤ ꯊꯧꯑꯣꯡꯅꯗꯤ ꯂꯥꯜ ꯑꯁꯤ ꯃꯇꯨ ꯅꯥꯝꯃ ꯇꯦꯛꯍꯟꯕ ꯉꯝꯂꯣꯏ꯫ ꯃꯤꯌꯥꯝꯒꯤ ꯃꯆꯤꯜ ꯃꯦꯟꯅꯕ ꯍꯣꯠꯅꯕꯅ ꯀꯥꯟꯅꯔꯣꯏ꯫ ꯃꯤꯌꯥꯝꯗꯤ ꯇꯞꯅ ꯉꯥꯡꯅꯁꯤ ꯍꯥꯏꯔꯒ ꯁꯦꯟꯕꯥꯃꯨꯛ ꯍꯧꯏ ꯍꯥꯏꯕꯃꯨꯛ ꯇꯧꯔꯛꯀꯅꯤ꯫ ꯑꯔꯩꯕ ꯄꯥꯝꯕꯩ ꯁꯤꯖꯤꯟꯅꯗꯨꯅ ꯄꯦꯟꯗꯕ ꯑꯃꯁꯨꯡ ꯑꯅꯤꯡꯕ ꯑꯄꯥꯝꯕꯁꯤꯡ ꯍꯦꯛꯇ ꯐꯣꯡꯗꯣꯔꯛꯀꯅꯤ ꯍꯥꯏꯕꯁꯤ ꯀꯧꯍꯟꯅꯤꯡꯗꯦ꯫ ꯅꯤꯌꯝ ꯆꯨꯝꯅ ꯃꯤꯌꯥꯝꯒꯤ ꯏꯍꯨꯜ ꯈꯪꯅ ꯊꯕꯛ ꯄꯥꯡꯊꯣꯛꯄꯤꯌꯨ꯫ ꯃꯤꯌꯥꯝꯒꯤ ꯂꯨꯆꯤꯡꯕ ꯑꯃ ꯑꯣꯏꯔꯒꯗꯤ ꯃꯇꯤꯛ ꯆꯥꯕ ꯂꯨꯆꯤꯡꯕ ꯑꯣꯏꯕꯤꯌꯨ ꯍꯥꯏꯕꯁꯤ ꯃꯤꯌꯥꯝꯒꯤ ꯈꯣꯜꯂꯥꯎꯅꯤ꯫ ꯃꯤꯌꯥꯝꯒꯤ ꯃꯤꯠ ꯅꯥꯀꯣꯡ ꯑꯣꯏꯍꯟꯖꯔꯤꯕ ꯏꯄꯦꯛ ꯇꯤꯚꯤ ꯅ꯭ꯌꯨꯁ ꯍꯥꯏꯕ ꯅ꯭ꯌꯨꯁ ꯅꯦꯠꯋꯥꯔꯛꯀꯤꯡ ꯌꯨꯇ꯭ꯌꯨꯕ ꯆꯦꯅꯦꯜ ꯑꯃꯗꯤ FB ꯄꯦꯖ ꯑꯁꯤꯕꯨ ꯂꯥꯏꯛ, ꯁꯕꯁꯀ꯭ꯔꯥꯏꯕ ꯑꯃꯗꯤ ꯐꯣꯂꯣ ꯇꯧꯕꯤꯗꯨꯅ ꯁꯄꯣꯔꯠ ꯇꯧꯕꯤꯌꯨ꯫ ꯂꯣꯏꯅꯅ ꯇꯨꯡ ꯀꯣꯏꯅ ꯃꯤꯌꯥꯝꯒꯤ ꯁꯦꯕꯥ ꯇꯧꯕ ꯉꯝꯅꯅꯕ ꯑꯗꯣꯝꯒꯤ ꯃꯃꯜ ꯌꯥꯝꯂꯕ ꯁꯖꯦꯁꯟ ꯇꯔꯥꯝꯅ ꯑꯣꯛꯆꯔꯤ꯫